Hello everyone, welcome back to my new video. ꯈꯨꯔꯨꯝꯖꯔꯤ ꯃꯌꯥꯝ ꯄꯨꯝꯅꯃꯛ꯫ ꯃꯌꯥꯝ, ꯉꯁꯤꯒꯤ ꯚꯤꯗꯤꯑꯣꯁꯤꯗꯤ ꯍꯥꯏꯗꯤ ꯅꯍꯥꯟꯗꯒꯤ ꯌꯥꯝꯅ ꯍꯥꯏꯗꯤ ꯇꯣꯉꯥꯜꯂꯦ ꯍꯥꯏꯇꯥꯔꯦꯅꯦ, ꯌꯥꯝꯅ ꯇꯣꯞ ꯇꯣꯞꯄꯦ ꯍꯥꯏꯇꯥꯔꯦ꯫ ꯉꯁꯤꯒꯤꯁꯤꯅ ꯀꯩꯅꯣ ꯍꯥꯏꯕ ꯃꯇꯝꯁꯤꯗ, ꯊꯝꯅꯦꯜꯁꯦ ꯎꯕꯗꯗꯤ ꯃꯌꯥꯝꯅ ꯑꯗꯨꯝ ꯈꯪꯕꯤꯔꯝꯃꯅꯤꯀꯣ, ꯀꯔꯝꯕ ꯇꯥꯏꯞꯀꯤ ꯚꯤꯗꯤꯑꯣꯁꯦ ꯑꯣꯏꯗꯣꯏꯅꯣ ꯍꯥꯏꯕ ꯃꯇꯝꯁꯤꯗ, ꯉꯁꯤꯁꯤꯗꯤ ꯃꯌꯥꯝ ꯀꯃꯦꯟ ꯄꯥꯔꯛꯇꯣꯏꯅꯦꯕꯀꯣ꯫ ꯀꯃꯦꯟ ꯍꯥꯏꯁꯦ ꯑꯩꯈꯣꯏꯒꯤ ꯁꯤꯝꯄꯜ ꯀꯃꯦꯟ ꯅꯠꯇꯦꯀꯣ ꯃꯌꯥꯝꯀꯣ, ꯍꯥꯏꯗꯤ ꯕꯦꯗ ꯀꯃꯦꯟꯅꯦꯕꯀꯣ꯫ ꯕꯦꯗ ꯀꯃꯦꯟ ꯍꯥꯏꯁꯦ ꯑꯩꯒꯤ ꯚꯤꯗꯤꯑꯣꯗꯀꯣ ꯃꯌꯥꯝ, ꯍꯟꯗꯛ ꯃꯔꯛꯁꯦ ꯍꯥꯏꯗꯤ ꯏꯟꯁꯇꯥꯒ꯭ꯔꯥꯝ, ꯐꯦꯁꯕꯨꯛꯁꯦ ꯃꯌꯥꯝ, ꯑꯩꯒꯤꯀꯣ ꯏꯟꯁꯇꯥꯒ꯭ꯔꯥꯝ, ꯐꯦꯁꯕꯨꯛꯁꯦ ꯍꯥꯏꯗꯤ ꯕꯦꯗ ꯀꯃꯦꯟ ꯌꯥꯝ ꯂꯥꯛꯄ ꯍꯥꯏꯇꯥꯔꯦꯅꯦ꯫ ꯑꯗꯨꯁꯨ ꯑꯩꯈꯣꯏ ꯃꯩꯇꯩ ꯃꯆꯥ ꯉꯥꯛꯇꯅꯤꯀꯣ, ꯃꯩꯇꯩ ꯃꯆꯥ꯫ ꯑꯗꯨꯒ ꯃꯌꯥꯝ, ꯀꯩꯅꯣ ꯍꯥꯏꯀꯥꯟꯗ ꯕꯦꯗ ꯀꯃꯦꯟ ꯊꯥꯕꯁꯦ ꯑꯩꯈꯣꯏ ꯃꯩꯇꯩ ꯃꯆꯥꯒꯤꯗꯤ ꯕꯦꯗ ꯀꯃꯦꯟꯁꯦ ꯌꯥꯎꯗ꯭ꯔꯗꯤ ꯌꯥꯗꯦꯕꯀꯣ꯫ ꯑꯩꯈꯣꯏ ꯃꯩꯇꯩ ꯃꯆꯥ ꯍꯥꯏꯁꯤꯁꯨ ꯕꯦꯗ ꯀꯃꯦꯟ ꯌꯥꯝ ꯄꯤꯒꯜꯂꯦꯕꯀꯣ, ꯑꯦꯅꯤ ꯚꯤꯗꯤꯑꯣꯗꯅꯤꯀꯣ ꯑꯩꯅ ꯍꯥꯏꯁꯦ ꯃꯌꯥꯝꯀꯣ꯫ ꯑꯩ ꯚꯤꯗꯤꯑꯣ ꯈꯛꯀꯤ ꯋꯥꯇ ꯅꯠꯇꯦꯕꯀꯣ ꯕꯦꯗ ꯀꯃꯦꯟ ꯍꯥꯏꯁꯦꯀꯣ꯫ ꯑꯗꯣ ꯑꯦꯅꯤ ꯌꯨꯇꯨꯕꯔꯀꯣ, ꯌꯨꯇꯨꯕꯔ ꯑꯌꯥꯝꯕ ꯑꯩꯈꯣꯏꯅ ꯃꯌꯥꯝ ꯁꯤꯗꯩꯁꯤꯗ ꯅꯧꯅ ꯚꯤꯗꯤꯑꯣ ꯁꯦꯝꯖꯔꯛꯄꯁꯤꯡꯗꯀꯣ, ꯑꯩꯒꯤ ꯏꯌꯥꯝꯕ ꯑꯣꯏꯒꯦꯔꯥ, ꯏꯅꯥꯎ ꯑꯣꯏꯒꯦꯔꯥ, ꯅꯧꯅ ꯍꯥꯏꯗꯤ ꯏꯆꯦ ꯑꯣꯏꯒꯦꯔꯥ, ꯏꯆꯟ ꯑꯣꯏꯒꯦꯔꯥ, ꯅꯨꯄꯤꯗꯁꯨ ꯅꯨꯄꯥꯗꯁꯨꯀꯣ, ꯑꯗꯣ ꯑꯩꯈꯣꯏꯅ ꯅꯧꯅ ꯚꯤꯗꯤꯑꯣ ꯁꯦꯝꯖꯕꯁꯤꯗꯀꯣ ꯌꯦꯡ ꯉꯝꯗꯕ ꯃꯤꯁꯨ ꯌꯥꯝ ꯌꯥꯎꯔꯤꯑꯕꯀꯣ꯫ ꯌꯦꯡ ꯉꯝꯗꯕ ꯃꯤꯁꯨ ꯌꯥꯎꯔꯤ ꯍꯥꯏꯁꯤ ꯀꯥꯟꯁꯤꯗ ꯀꯃꯥꯏꯅ ꯈꯪꯉꯦ ꯍꯥꯏ ꯀꯥꯟꯁꯤꯗ, ꯑꯩꯈꯣꯏꯒꯤ ꯃꯩꯇꯩ ꯃꯆꯥ ꯍꯥꯏꯁꯦ ꯑꯃꯅ ꯑꯃ ꯁꯤꯗꯅꯕꯁꯨ ꯌꯥꯝ ꯀꯜꯂꯦꯕ, ꯈꯪꯕ꯭ꯔꯥ? ꯆꯨꯝꯕ꯭ꯔꯥ ꯃꯌꯥꯝ? ꯑꯩ ꯍꯥꯏꯁꯦ ꯆꯨꯝꯅꯤꯀꯣ꯫ ꯑꯩꯈꯣꯏꯅ ꯅꯧꯅ ꯚꯤꯗꯤꯑꯣ ꯑꯃ ꯁꯦꯝꯕ ꯍꯧꯒꯠꯂꯛꯄ ꯃꯇꯝꯗ, ꯀꯩꯒꯨꯝꯕ ꯚꯤꯗꯤꯑꯣꯁꯦ ꯁꯣꯏꯅ ꯈꯪꯍꯧꯗꯅ ꯁꯨꯝ, ꯍꯥꯏꯗꯤ ꯃꯌꯥꯝꯅ ꯍꯥꯏꯗꯤ ꯁꯨꯝ ꯚꯥꯏꯔꯦꯜ ꯆꯠꯈꯤꯕ ꯍꯥꯏꯇꯥꯔꯦꯅꯦ꯫ ꯁꯨꯝ ꯚꯥꯏꯔꯦꯜ ꯆꯠꯈꯤꯕꯁꯤꯗ ꯑꯩꯈꯣꯏꯒꯤ ꯑꯐꯕꯁꯨ ꯃꯌꯥꯝ ꯑꯃ ꯌꯥꯎꯔꯦ, ꯐꯠꯇꯕꯁꯨ ꯃꯌꯥꯝ ꯑꯃ ꯌꯥꯎꯔꯦ꯫ ꯐꯠꯇꯕ ꯍꯥꯏꯕ ꯅꯠꯇꯦꯀꯣ, ꯑꯐꯕꯁꯨ ꯃꯌꯥꯝ ꯑꯃ ꯌꯥꯎꯔꯦ, ꯑꯗꯨꯒ ꯕꯦꯗ ꯀꯃꯦꯟ ꯄꯤꯕ ꯀꯥꯡꯕꯨꯁꯨ ꯃꯌꯥꯝ ꯑꯃ ꯌꯥꯎꯔꯦꯕꯀꯣ, ꯕꯦꯗ ꯀꯃꯦꯟ ꯄꯤꯕ ꯍꯥꯏꯗꯤ ꯀꯥꯡꯕꯨꯁꯦ꯫ ꯑꯗꯣ ꯃꯌꯥꯝ, ꯁꯤꯒꯤ ꯕꯦꯗ ꯀꯃꯦꯟ ꯄꯤꯕ ꯀꯥꯡꯕꯨꯁꯦ ꯑꯩꯈꯣꯏ ꯃꯩꯇꯩ ꯃꯆꯥꯅꯦꯕ, ꯑꯇꯣꯞꯄ ꯖꯥꯇꯤ ꯅꯠꯇꯦꯕ, ꯃꯩꯇꯩ ꯃꯆꯥ ꯉꯥꯛꯇꯅꯦꯕ ꯕꯦꯗ ꯀꯃꯦꯟ ꯄꯤꯔꯛꯏꯁꯦꯀꯣ꯫ ꯑꯗꯨꯁꯨ ꯃꯃꯤꯡ ꯃꯊꯥ ꯀꯩꯀꯥ ꯂꯣꯏꯅ ꯉꯁꯤꯗꯤ ꯃꯤꯡꯒ ꯀꯣꯟꯅꯅ ꯃꯌꯥꯝ ꯉꯁꯤꯒꯤ ꯕꯦꯗ ꯀꯃꯦꯟꯁꯦ ꯄꯥꯔꯛꯇ꯭ꯔꯕꯅꯤ, ꯃꯃꯤꯡ ꯃꯊꯥ ꯀꯣꯟꯅꯅ ꯐꯖꯅ ꯇꯧꯊꯔꯒꯦ꯫ ꯑꯗꯣ ꯃꯌꯥꯝ, ꯚꯤꯗꯤꯑꯣꯁꯦ ꯍꯧꯖꯅꯕ ꯇꯧꯔꯁꯤ, ꯌꯥꯝ ꯁꯥꯡꯊꯗꯕꯤꯗ꯫ ꯅꯨꯡꯉꯥꯏꯅꯤꯁꯨ ꯈꯜꯂꯦ꯫ ꯚꯤꯗꯤꯑꯣꯁꯦ ꯃꯌꯥꯝ ꯂꯣꯏꯕ ꯃꯤꯠꯌꯦꯡ ꯇꯥꯕꯤꯌꯨ꯫ ꯃꯌꯥꯝ, ꯑꯗꯨꯗꯤ ꯍꯧꯖꯤꯜꯂꯁꯤꯀꯣ ꯉꯁꯤꯗꯤꯀꯣ꯫ ꯅꯨꯡꯉꯥꯏꯅꯤ ꯉꯁꯤꯗꯤ, ꯕꯦꯗ ꯀꯃꯦꯟ ꯄꯤꯕ ꯀꯥꯡꯕꯨ ꯈꯔ ꯃꯃꯤꯡ ꯃꯊꯥꯅꯦ ꯀꯩꯅꯦ ꯂꯣꯏ ꯍꯥꯞꯀꯠꯀꯦ ꯉꯁꯤ꯫ ꯃꯌꯥꯝ, ꯍꯧꯖꯤꯜꯂꯒꯦꯀꯣ ꯑꯗꯨꯗꯤ꯫ ꯑꯍꯥꯟꯕ, ꯍꯥꯏꯗꯤ ꯑꯍꯥꯟꯕ ꯀꯃꯦꯟꯇ ꯂꯩꯔꯤꯁꯦ, ꯑꯁꯤꯒꯤ ꯀꯃꯦꯟꯁꯦ ꯀꯩꯅꯣ ꯑꯣꯏꯗꯣꯏꯅꯤ, ꯑꯩꯈꯣꯏꯒꯤ ꯍꯥꯏꯗꯤ ꯐꯅꯤ ꯚꯤꯗꯤꯑꯣ ꯑꯣꯏꯗꯣꯏꯅꯦꯕ꯫ ꯐꯅꯤ ꯚꯤꯗꯤꯑꯣ ꯍꯥꯏꯁꯤ ꯃꯌꯥꯝꯅ ꯅꯣꯛꯅꯕ ꯚꯤꯗꯤꯑꯣꯗꯅꯦꯕꯀꯣ꯫ ꯅꯣꯛꯅꯕ ꯚꯤꯗꯤꯑꯣꯁꯤꯗ ꯃꯥ ꯃꯇꯣꯝꯇ ꯉꯥꯏꯔꯦ, ꯏꯇꯣꯡ ꯇꯣꯡꯉꯥꯜꯂꯦ ꯁꯤꯃꯗꯤꯀꯣ꯫ ꯀꯩꯅꯣ ꯃꯃꯤꯡꯁꯤꯅ, ꯃꯥꯏ ꯃꯃꯤꯡꯁꯤꯅ ꯕꯨꯡꯅꯥꯎ ꯆꯕꯨꯡꯕꯝ ꯍꯥꯏꯀꯣ꯫ ꯕꯨꯡꯅꯥꯎ ꯆꯕꯨꯡꯕꯝ ꯍꯥꯏ꯫ ꯃꯥꯅ ꯍꯥꯏꯁꯦ, "ꯅꯣꯛꯅꯤꯡꯗꯦꯗ ꯅꯪ ꯐꯥꯒꯤꯗꯣ" ꯍꯥꯏꯀꯣ, ꯑꯩ ꯚꯤꯗꯤꯑꯣꯁꯤꯗ꯫ ꯑꯗꯣ ꯃꯥꯁꯦ ꯃꯌꯥꯝ ꯀꯩ ꯍꯥꯏꯅꯤ, ꯃꯤꯃꯥꯟꯅꯗ꯭ꯔꯤꯔꯥ ꯑꯃꯗꯤ ꯑꯣꯏꯔꯦ꯫ ꯍꯥꯏꯗꯤ ꯃꯌꯥꯝꯅ ꯅꯣꯛꯄ, ꯃꯥꯅ ꯅꯣꯛꯅꯤꯡꯗꯦ ꯍꯥꯏ꯫ ꯑꯗꯨꯗꯤ ꯃꯥꯁꯦ ꯃꯌꯥꯝ ꯃꯤꯃꯥꯟꯅꯗ꯭ꯔꯦꯅ꯫ ꯑꯣꯀꯦ, ꯑꯍꯥꯟꯕ ꯔꯤꯄ꯭ꯂꯥꯏꯁꯦ ꯂꯩꯔꯦ꯫ ꯃꯌꯥꯝ, ꯍꯧꯖꯤꯛ ꯑꯅꯤꯁꯨꯕ ꯀꯃꯦꯟꯁꯦ ꯀꯩꯅꯣ ꯑꯣꯏꯗꯣꯏꯅꯤ꯫ ꯃꯥꯒꯤ ꯃꯃꯤꯡꯁꯦ ꯀꯩꯕ? ꯑꯕꯨꯡꯉꯣ ꯁꯤꯡ ꯍꯥꯏꯀꯣ, ꯑꯕꯨꯡꯉꯣ ꯁꯤꯡ ꯍꯥꯏ꯫ ꯑꯗꯣ ꯃꯥꯅ ꯑꯩꯉꯣꯟꯗ ꯍꯥꯏꯔꯛꯏꯁꯤꯅ ꯍꯨꯏ ꯃꯅꯤꯡ ꯍꯥꯏꯀꯣ, ꯍꯨꯏ ꯃꯅꯤꯡ ꯍꯥꯏ꯫ ꯑꯣ, ꯁꯤ ꯑꯃꯗꯤ ꯈꯔ ꯅꯩꯔꯦ꯫ ꯍꯨꯏ ꯃꯅꯤꯡ ꯍꯥꯏꯔꯛꯏꯕ ꯃꯤꯁꯦ ꯀꯌꯥꯗꯤ ꯑꯣꯝꯗꯣꯏꯅꯣ ꯃꯥꯅ? ꯕ꯭ꯔꯣ, ꯁꯥꯎ ꯌꯥꯗꯦ, ꯚꯤꯗꯤꯑꯣꯁꯤ ꯌꯦꯡꯉꯗꯤꯀꯣ꯫ ꯃꯌꯥꯝꯁꯨ ꯍꯥꯏꯕꯤꯔꯣꯅꯦ, ꯍꯨꯏ ꯃꯅꯤꯡ ꯍꯥꯏꯅ ꯀꯃꯦꯟ ꯇꯧꯔꯛꯏꯕ ꯃꯤꯁꯦ ꯑꯁꯤꯅ ꯀꯌꯥꯝ, ꯍꯥꯏꯗꯤ, ꯐꯔꯝꯗꯣꯏꯅꯣꯕꯀꯣ? ꯑꯩꯁꯨ ꯑꯗꯨꯝ ꯑꯦꯛꯖꯥꯝꯄꯜ ꯑꯣꯏꯅ ꯍꯥꯏꯔꯒꯦꯕꯀꯣ꯫ ꯑꯗꯣ ꯐꯔꯦ ꯃꯌꯥꯝ, ꯃꯥꯅ ꯍꯨꯏ ꯃꯅꯤꯡ ꯍꯥꯏꯔꯦ, ꯑꯗꯨꯗꯤ ꯃꯥꯁꯦ ꯍꯨꯏ ꯃꯃꯥꯡ ꯇꯥꯔꯦꯅꯦ ꯑꯗꯨꯗꯤ꯫ ꯃꯌꯥꯝ, ꯃꯊꯪꯒꯤꯁꯤꯅ ꯀꯩꯅꯣꯅꯤ, ꯃꯃꯤꯡꯁꯦ, ꯃꯥꯏ ꯃꯃꯤꯡꯁꯦ ꯄ꯭ꯔꯕꯤ ꯁꯅꯥ ꯅꯥꯎꯔꯦꯝ ꯍꯥꯏꯀꯣ꯫ ꯄ꯭ꯔꯕꯤ ꯁꯅꯥ ꯅꯥꯎꯔꯦꯝ ꯍꯥꯏ꯫ ꯃꯥꯏ ꯄ꯭ꯔꯣꯐꯥꯏꯜꯁꯦ ꯒꯦꯝꯒꯤꯔ ꯀꯩꯅꯣꯝꯃ ꯊꯝꯃꯤꯀꯣ꯫ ꯑꯗꯣ ꯃꯥꯅ ꯍꯥꯏꯔꯛꯏꯁꯦ, "ꯑꯉꯥꯡ ꯑꯣꯏꯗꯣꯏꯔꯣ ꯅꯪ ꯁꯛꯇꯣ?" ꯍꯥꯏꯀꯣ꯫ ꯄ꯭ꯔꯕꯤ ꯁꯅꯥ, ꯑꯩ ꯄꯣꯛꯇ꯭ꯔꯤꯗ꯫ ꯃꯌꯥꯝ, ꯃꯊꯪ ꯂꯥꯛꯏꯕ ꯀꯃꯦꯟꯁꯤꯅ ꯀꯩꯅꯣꯅꯤ꯫ ꯃꯥꯏ ꯃꯤꯡꯁꯦ ꯊꯣꯝꯕ XTX ꯍꯥꯏꯀꯣ꯫ ꯊꯣꯝꯕ XTX ꯍꯥꯏ꯫ ꯑꯁꯤꯁꯨ ꯃꯣꯕꯥꯏꯜ ꯂꯦꯖꯦꯟꯒꯤ ꯄ꯭ꯔꯣꯐꯥꯏꯜ ꯊꯝꯃꯦ, ꯍꯦꯔꯣꯒꯤꯀꯣ꯫ ꯑꯗꯣ ꯃꯥꯅ ꯁꯤꯗ ꯍꯥꯏꯁꯦ, ꯃꯥꯗꯤ ꯈꯔ ꯃꯆꯤꯟ ꯊꯤꯔꯦꯀꯣ, ꯍꯥꯏꯗꯤ ꯂꯣꯟ ꯑꯀꯥꯝꯕ ꯈꯔ ꯉꯥꯡꯉꯦ꯫ ꯑꯗꯣ ꯃꯌꯥꯝ, ꯑꯩꯁꯦ ꯎꯔꯝꯃꯅꯤꯀꯣ, ꯃꯥ ꯍꯥꯏꯁꯦ ꯂꯋꯥꯏ ꯃꯆꯥ ꯍꯥꯏꯔꯛꯑꯦꯀꯣ ꯁꯦ꯫ ꯑꯗꯣ ꯃꯌꯥꯝ, ꯁꯤꯒꯤ ꯔꯤꯄ꯭ꯂꯥꯏꯁꯦ ꯑꯩ ꯍꯥꯏꯖꯒꯦꯕꯀꯣ꯫ ꯃꯥꯅ ꯍꯥꯏꯔꯛꯏꯁꯦ, ꯃꯥꯅ ꯑꯩꯉꯣꯟꯗ ꯁꯦ ꯂꯋꯥꯏ ꯃꯆꯥ ꯍꯥꯏꯔꯛꯏꯁꯦ, ꯃꯥꯗꯣ ꯁꯤꯗ ꯑꯩꯒꯤ ꯚꯤꯗꯤꯑꯣꯒꯤ ꯀꯃꯦꯟꯇꯨꯗ ꯆꯪꯉꯒ ꯇꯧꯔꯛꯄꯅꯤꯅ, ꯃꯥꯁꯦ ꯑꯗꯨꯝ ꯃꯁꯥꯅ ꯑꯗꯨꯅꯦꯅ ꯑꯗꯨꯝ ꯇꯥꯛꯆꯔꯦ꯫ ꯑꯗꯣ ꯕ꯭ꯔꯣ, ꯂꯋꯥꯏ ꯃꯆꯥ, ꯂꯋꯥꯏ ꯃꯆꯥ ꯍꯥꯏꯁꯦ ꯂꯝꯗꯗꯤ ꯈꯥꯏꯕ ꯅꯠꯇꯦ꯫ ꯂꯋꯥꯏ ꯃꯆꯥ ꯍꯥꯏꯁꯦ ꯃꯤ ꯃꯤꯗ ꯈꯥꯏꯕꯅꯤ, ꯃꯤꯒꯤ ꯋꯥꯉꯥꯡ ꯁꯉꯥꯡꯗ ꯑꯗꯨꯝ ꯈꯥꯏꯕꯅꯤ꯫ ꯑꯗꯣ ꯃꯌꯥꯝ, ꯁꯤꯒꯤ ꯀꯃꯦꯟꯁꯤꯒꯤ ꯃꯇꯨꯡ ꯏꯟꯅꯗꯤ ꯃꯥꯅ ꯑꯩꯉꯣꯟꯗ ꯂꯋꯥꯏ ꯃꯆꯥ ꯍꯥꯏꯔꯕꯅꯤꯅ, ꯑꯗꯨꯗꯤ ꯃꯥꯅ ꯑꯩꯒꯤ ꯀꯃꯦꯟꯇ ꯇꯧꯔꯛꯄꯅꯤꯅ ꯃꯥꯗꯤ ꯂꯋꯥꯏ ꯑꯆꯧꯕ ꯇꯥꯔꯦꯅꯦ꯫ ꯍꯥꯏ ꯕ꯭ꯔꯣ ꯊꯣꯝꯕ, ꯂꯋꯥꯏ ꯑꯆꯧꯕ꯫ ꯃꯌꯥꯝ, ꯍꯧꯖꯤꯛ ꯂꯥꯛꯏꯕ ꯀꯃꯦꯟꯁꯤꯅ, ꯃꯥꯒꯤ ꯃꯤꯡꯁꯤꯅ ꯀꯔꯤ ꯍꯥꯏꯔꯤ? ꯇꯨꯅꯥꯜ ꯇꯦꯟꯁꯨꯕꯝ ꯍꯥꯏꯀꯣ, ꯇꯨꯅꯥꯜ ꯇꯦꯟꯁꯨꯕꯝ ꯍꯥꯏ꯫ ꯑꯗꯣ ꯃꯥꯅ ꯍꯥꯏꯔꯤꯁꯤꯅ, ꯃꯥꯁꯨ ꯐꯖꯅ ꯃꯆꯤꯟ ꯑꯀꯥꯝꯄꯦꯠ ꯉꯥꯡꯉꯦꯀꯣ꯫ ꯑꯗꯣ ꯑꯀꯥꯝꯄꯦꯠ ꯍꯥꯏꯁꯦ, ꯃꯥꯅ ꯍꯥꯏꯔꯤꯁꯦ, ꯌꯥꯝ ꯑꯩ ꯍꯥꯏꯗꯤ ꯍꯥꯏꯖꯔꯔꯣꯏꯒꯦ꯫ ꯑꯗꯣ ꯃꯥꯁꯨ ꯍꯥꯏꯔꯦ, ꯑꯁꯤ ꯃꯆꯥ ꯍꯥꯏꯅꯀꯣ꯫ ꯑꯗꯣ ꯍꯥꯏꯔꯛꯄꯁꯦ ꯀꯃꯥꯏ ꯍꯥꯏꯅꯤ ꯁꯤꯗꯤ? ꯅꯪꯒꯤ ꯃꯤꯡꯗꯣ ꯕ꯭ꯔꯣꯗꯣ ꯑꯣꯏꯅ ꯀꯧꯔꯣꯅꯦ, ꯑꯗꯨꯅ ꯐꯔꯅꯤ꯫ ꯇꯨꯅꯥꯜꯒ ꯀꯧꯔꯅꯨ꯫ ꯅꯪ ꯍꯥꯏꯔꯤꯗꯣ ꯑꯗꯨ ꯑꯣꯏꯅ ꯀꯧꯔꯣ꯫ ꯃꯌꯥꯝ, ꯍꯧꯖꯤꯛ ꯂꯥꯛꯏꯕ ꯀꯃꯦꯟꯁꯤꯗꯤ, ꯁꯤꯗꯤ ꯀꯩꯅꯣꯅꯤ ꯍꯥꯏꯇꯥꯔꯦ꯫ ꯅꯨꯄꯤꯗꯤ ꯍꯥꯏꯖꯔꯔꯣꯏꯒꯦ꯫ ꯁꯤꯗꯤ ꯃꯌꯥꯝ ꯀꯩꯅꯣꯅꯤ, ꯅꯤꯅꯦꯅꯤꯀꯣ, ꯅꯤꯅꯦ꯫ ꯑꯗꯣ ꯃꯥꯏ ꯃꯤꯡꯁꯤꯅ ꯀꯩꯅꯣ ꯍꯥꯏꯔꯤ, ꯑꯁꯥꯗꯦꯟ ꯍꯨꯏꯔꯦꯝ ꯍꯥꯏꯀꯣ, ꯑꯁꯥꯗꯦꯟ ꯍꯨꯏꯔꯦꯝ ꯍꯥꯏ꯫ ꯑꯗꯣ ꯃꯥꯅ ꯑꯩꯒꯤ ꯐꯦꯁꯕꯨꯛꯀꯤ ꯀꯃꯦꯟꯁꯤꯗ ꯍꯥꯏꯔꯛꯏꯁꯦ, "ꯐꯨꯔꯛꯀꯅꯤ ꯑꯉꯥꯡ ꯀꯣꯏꯖꯣꯝꯕ ꯅꯪ" ꯍꯥꯏ꯫ "ꯐꯨꯔꯛꯀꯅꯤ ꯑꯉꯥꯡ ꯀꯣꯏꯖꯣꯝꯕ ꯅꯪ"꯫ ꯐꯨꯔꯛꯀꯅꯨ ꯅꯦꯅꯦ ꯍꯪꯒꯥꯝꯄꯥꯟ꯫ ꯑꯗꯣ ꯅꯦꯅꯦꯁꯦ ꯑꯍꯟꯁꯨ ꯈꯔ ꯑꯣꯏꯕ ꯃꯥꯜꯂꯦ꯫ ꯑꯗꯣ ꯍꯪꯒꯥꯝꯄꯥꯟꯁꯦ ꯈꯔꯗꯤ ꯋꯥꯠꯂꯦ ꯄꯛꯄ꯫ ꯑꯗꯣ ꯑꯁꯪꯕꯒꯨꯝꯕ ꯑꯃ ꯁꯦꯠꯂꯒꯀꯣ, "ꯁꯪꯕ꯭ꯔꯩ ꯏꯃꯥꯅ" ꯍꯥꯏꯅ ꯑꯃ ꯇꯧꯊꯔꯣꯀꯣ ꯍꯟꯗꯛꯇꯤꯀꯣ꯫ ꯏꯃꯥ ꯏꯕꯦꯝꯃ, ꯑꯁꯪꯕꯒ ꯁꯦꯠꯀꯗꯤ, ꯑꯣ! ꯑꯩꯅ ꯑꯣ ꯍꯥꯏꯁꯤꯅꯤ, ꯑꯣ! ꯃꯌꯥꯝ, ꯍꯟꯗꯛꯀꯤ ꯀꯃꯦꯟꯁꯤꯅ ꯀꯩꯅꯣꯅꯤ, ꯃꯃꯤꯡꯁꯦ, ꯃꯥꯏ ꯃꯤꯡꯁꯦ ꯍꯥꯃꯤꯁ ꯁꯤꯡ ꯍꯥꯏꯀꯣ, ꯍꯤꯟꯖꯥꯡ ꯅꯥꯄꯤ ꯃꯃꯤꯡꯂ ꯈꯪꯗꯦ꯫ ꯑꯗꯣ ꯃꯥꯏ ꯃꯤꯡꯁꯦ ꯍꯤꯟꯖꯥꯡ ꯅꯥꯄꯤ ꯑꯗꯨꯃꯥꯏꯅꯁꯨ ꯇꯧꯏ꯫ ꯑꯗꯣ ꯃꯥꯅ ꯍꯥꯏꯔꯛꯏꯁꯦ, "ꯅꯪꯅ ꯑꯍꯥꯟꯕ ꯑꯦꯛꯇꯤꯡ ꯇꯧꯕ ꯑꯣꯏꯔꯗꯤ ꯌꯥꯝ ꯏꯟꯇꯔꯇꯦꯟꯃꯦꯟ ꯑꯣꯏꯗꯨꯕ, ꯑꯗꯨꯕꯨ ꯅꯪ ꯄꯣꯛꯇ꯭ꯔꯤꯉꯩꯗ ꯃꯤ ꯈꯨꯗꯤꯡꯃꯛꯅ ꯂꯣꯏꯅ ꯇꯧꯈꯤꯕ ꯑꯦꯛꯇꯤꯡ ꯑꯣꯏꯕꯅ ꯁꯤꯒꯨꯝꯕ ꯑꯦꯛꯇꯤꯡꯁꯦ ꯑꯣꯔꯦ, ꯑꯣꯅꯤꯡꯉꯦ" ꯍꯥꯏꯀꯣ꯫ ꯑꯗꯣ ꯃꯌꯥꯝ, ꯑꯩ ꯀꯩꯅꯣꯝ ꯍꯥꯏꯖꯒꯦ, ꯍꯥꯃꯤꯁ, ꯀꯀꯥ ꯍꯥꯏꯗꯣꯏꯔꯥ, ꯄꯨꯄꯨ ꯍꯥꯏꯗꯣꯏꯔꯥ, ꯍꯤꯟꯖꯥꯡ ꯅꯥꯄꯤ ꯍꯥꯏꯗꯣꯏꯔꯥ ꯈꯪꯗꯦ, ꯍꯥꯃꯤꯁ ꯁꯤꯡ꯫ ꯀꯩꯅꯣ ꯍꯥꯏꯖꯒꯦ, ꯀꯃꯦꯗꯤ ꯚꯤꯗꯤꯑꯣ, ꯑꯦꯟꯇꯔꯇꯦꯟ ꯚꯤꯗꯤꯑꯣ ꯁꯦꯝꯕ ꯍꯥꯏꯁꯦ ꯑꯩ ꯏꯇꯣꯝꯇ ꯈꯛꯇ ꯅꯠꯇꯦ꯫ ꯀꯃꯦꯗꯤ ꯚꯤꯗꯤꯑꯣ ꯁꯦꯝꯕ ꯍꯥꯏꯁꯦ ꯃꯤ ꯈꯨꯗꯤꯡꯃꯛ, ꯃꯤ ꯃꯌꯥꯝ ꯀꯃꯦꯗꯤ ꯚꯤꯗꯤꯑꯣ ꯁꯦꯝꯕ ꯄꯥꯝꯕ ꯃꯤ ꯃꯌꯥꯝ ꯂꯩꯀꯣ꯫ ꯑꯗꯣ ꯑꯩ ꯁꯦꯝꯖꯕꯗꯣ ꯑꯩ ꯏꯁꯥꯒꯤꯅꯤ꯫ ꯑꯗꯣ ꯀꯩꯅꯣꯕ ꯅꯪ ꯍꯥꯏꯅꯤꯡꯉꯤꯁꯤ? ꯑꯩꯅ ꯃꯤꯒꯤꯗꯣ ꯍꯨꯔꯥꯜꯂ ꯁꯦꯝꯃꯤꯔꯕ? ꯑꯩꯗꯣ ꯏꯁꯥꯒꯤ ꯋꯥꯈꯜꯅ ꯁꯦꯝꯖꯕꯅꯦꯕ꯫ ꯑꯗꯨꯅ ꯌꯦꯡꯅꯤꯡꯗ꯭ꯔꯁꯨ ꯁ꯭ꯀꯤꯞ ꯇꯧꯀꯣ꯫ ꯑꯗꯣ ꯐꯔꯦꯕ ꯃꯌꯥꯝ, ꯍꯤꯟꯖꯥꯡ ꯅꯥꯄꯤ ꯀꯣ, ꯍꯤꯟꯖꯥꯡ ꯅꯥꯄꯤ ꯅꯪ ꯇꯥꯔꯣꯀꯣ꯫ ꯀꯩꯅꯣꯁꯦ, ꯃꯤ ꯈꯨꯗꯤꯡꯃꯛ ꯁꯦꯝꯅꯅ ꯂꯣꯏꯈꯤꯕ ꯄꯣꯠꯅꯦꯕ ꯑꯩꯅ ꯁꯦꯝꯃꯛꯏꯗꯣ꯫ ꯐꯔꯦꯕ, ꯅꯪ ꯍꯥꯏꯗꯣ ꯌꯥꯅꯤꯡꯉꯦꯕ ꯑꯩ꯫ ꯑꯗꯣ ꯑꯩꯁꯨ ꯍꯥꯏꯔꯒꯦꯕꯀꯣ, ꯃꯤ ꯈꯨꯗꯤꯡꯃꯛ ꯆꯥꯛ ꯆꯥꯅꯩ꯫ ꯑꯗꯣ ꯅꯪ ꯆꯥꯎꯔꯨꯅꯨ ꯑꯗꯨꯗꯤ, ꯌꯥꯕ꯭ꯔꯥ ꯌꯦꯡꯉꯨꯅ ꯑꯗꯨꯗꯤ꯫ बात तो सही है। ꯃꯌꯥꯝ, ꯑꯩꯅ ꯍꯥꯏꯁꯦ ꯂꯥꯟꯕ꯭ꯔꯣ? ꯂꯥꯜꯂꯝꯃꯣꯏꯗ꯫ ꯑꯗꯣ ꯃꯌꯥꯝ, ꯃꯊꯪ ꯌꯦꯡꯁꯤ꯫ ꯍꯧꯖꯤꯛ ꯂꯩꯔꯤꯁꯦ ꯃꯌꯥꯝ, ꯀꯃꯦꯟꯁꯦ ꯂꯣꯏꯗꯤ ꯂꯣꯏꯁꯤꯜꯂꯛꯇꯣꯔꯦ꯫ ꯑꯗꯣ ꯈꯔꯒ ꯄꯥꯏꯒꯦ, ꯑꯅꯤ ꯑꯍꯨꯝ ꯈꯛ ꯄꯥꯏꯒꯦ꯫ ꯍꯧꯖꯤꯛ ꯂꯩꯔꯤꯁꯦ ꯃꯌꯥꯝ, ꯃꯥꯏ ꯃꯃꯤꯡꯁꯦ AB ꯅꯥꯎꯔꯦꯝ ꯍꯥꯏꯀꯣ, AB ꯅꯥꯎꯔꯦꯝ ꯍꯥꯏ꯫ ꯃꯤꯡꯒ ꯎꯠꯊꯣꯛꯇꯦ, ꯃꯥꯏꯁꯦ ABꯒ ꯊꯣꯟꯕꯅꯤ, ꯃꯥꯏ ꯃꯃꯤꯡꯁꯦ ꯃꯤꯡꯒ ꯎꯠꯊꯣꯛꯇꯕꯤꯅꯤ, AB ꯅꯥꯎꯔꯦꯝ ꯍꯥꯏ꯫ ꯑꯗꯣ ꯃꯥꯅ ꯑꯩꯉꯣꯟꯗ ꯍꯥꯏꯔꯛꯏꯁꯦ ꯐꯦꯁꯕꯨꯛꯀꯤ ꯀꯃꯦꯟꯁꯤꯗ, "ꯑꯉꯥꯡ ꯑꯔꯤꯕ ꯌꯥꯝ ꯃꯥꯜꯂꯦ ꯁꯛꯀꯗꯤ, ꯁꯅꯥꯗꯨꯒ ꯅꯀꯣꯏꯗꯨꯒ ꯋꯥꯔꯦ ꯋꯥꯔꯦ" ꯍꯥꯏ ꯈꯪꯕ꯫ ꯑꯩꯒꯤ ꯁꯅꯥꯁꯤꯔꯣ? ꯁꯦ, ꯀꯦꯃꯦꯔꯥ ꯆꯪꯍꯟꯒꯦ ꯁꯅꯥꯁꯦ꯫ ꯑꯩꯒꯤ ꯀꯣꯏꯁꯤꯒ ꯁꯛꯁꯤꯒꯗ ꯋꯥꯔꯦ ꯍꯥꯏꯀꯣ꯫ ꯑꯩ ꯀꯩꯗꯧꯔꯒꯦ? ꯑꯝꯇ ꯍꯥꯏꯔꯣꯅꯦ꯫ ꯀꯩꯗꯧꯔꯒꯦꯕ? ꯅꯣꯏꯅ ꯁꯅꯥ ꯕꯣꯜꯁꯦ ꯁꯨꯝ ꯌꯦꯡ ꯉꯝꯗ꯭ꯔꯤꯁꯦ ꯀꯩꯅꯣꯕ? ꯑꯗꯣ AB ꯅꯥꯎꯔꯦꯝ, ꯅꯪꯁꯦ ꯄꯣꯛꯄꯗꯩ ꯁꯅꯥꯒ ꯎꯔꯛꯇ꯭ꯔꯤꯕ ꯃꯤ ꯃꯥꯜꯂꯤꯕꯣ꯫ ꯆꯨꯝꯕ꯭ꯔꯥ ꯑꯩ ꯍꯥꯏꯁꯦ? AB ꯅꯥꯎꯔꯦꯝ, ꯆꯨꯝꯃꯗꯤ ꯌꯦꯁ ꯍꯥꯏꯔꯝꯃꯣꯏ꯫ ꯎꯗ꯭ꯔꯤꯕꯣ ꯁꯅꯥ ꯑꯃꯐꯥꯎ? ꯁꯦ ꯈꯤꯇꯪꯒ ꯎꯍꯜꯂꯝꯒꯦ꯫ ꯃꯌꯥꯝ, ꯍꯧꯖꯤꯛ ꯂꯥꯛꯏꯕ ꯀꯃꯦꯟꯁꯤꯅ ꯀꯩꯅꯣꯅꯤ, ꯃꯥꯏ ꯃꯤꯡꯁꯤꯅ ꯑꯀꯥꯁ ꯈꯨꯕꯣꯡꯃꯌꯨꯝ ꯍꯥꯏꯀꯣ, ꯑꯀꯥꯁ ꯈꯨꯕꯣꯡꯃꯌꯨꯝ ꯍꯥꯏ꯫ ꯃꯥꯅ ꯍꯥꯏꯁꯦ, ꯄ꯭ꯔꯣꯐꯥꯏꯜꯁꯦ ꯅꯨꯄꯤ ꯑꯃꯒꯁꯨ ꯊꯝꯃꯤ, ꯄꯛꯇꯕ ꯃꯌꯥꯝꯁꯦ ꯋꯥꯔꯦ ꯍꯥꯏ, ꯄꯛꯇꯕ ꯃꯌꯥꯝꯁꯦ ꯋꯥꯔꯦ꯫ ꯑꯀꯥꯁ ꯈꯨꯕꯣꯡꯃꯌꯨꯝ, ꯄ꯭ꯔꯣꯐꯥꯏꯜꯗꯁꯨ ꯅꯨꯄꯤ ꯐꯣꯇꯣ ꯊꯝꯃꯤ꯫ ꯅꯪꯁꯦ ꯅꯨꯄꯤꯅꯒ ꯐꯖꯅ ꯁꯨꯝꯗꯠꯂꯒ ꯐꯅꯦꯛꯀꯁꯦ ꯐꯖꯅ ꯁꯨꯊꯔ ꯂꯩꯕ ꯃꯤ ꯃꯥꯜꯂꯤ ꯅꯪꯁꯦ꯫ ꯆꯨꯝꯕ꯭ꯔꯥ? ꯁꯣꯏꯗ꯭ꯔꯃꯤ꯫ ꯁꯤ ꯁꯣꯏꯗ꯭ꯔꯦ꯫ तेरा बाप यहाँ छोड़कर गया था कि तेरी माँ? ꯑꯗꯣ ꯃꯌꯥꯝ, ꯂꯣꯏꯁꯨ ꯂꯣꯏꯁꯤꯜꯂꯛꯇꯣꯔꯦ ꯍꯟꯗꯛꯀꯤ꯫ ꯑꯗꯣ ꯃꯌꯥꯝ, ꯍꯟꯗꯛꯀꯤꯁꯤꯗꯤ ꯐꯖꯔꯦ꯫ ꯅꯤꯛ ꯐꯩꯔꯣꯏꯖꯝ ꯍꯥꯏꯀꯣ, ꯅꯤꯛ ꯐꯩꯔꯣꯏꯖꯝ ꯍꯥꯏ꯫ ꯃꯥꯏ ꯃꯤꯡꯁꯦ ꯁꯥꯕꯣꯟ ꯃꯃꯤꯡꯂ ꯀꯩꯅꯣꯗꯨꯁꯨ ꯈꯪꯗꯦ꯫ ꯃꯥꯅ ꯍꯥꯏꯔꯤꯁꯦ, "ꯄꯛꯇꯕ ꯁꯥꯕꯗ ꯄꯛꯇꯦꯅ ꯇꯥꯟꯊꯣꯔꯛꯑꯦꯗꯣ" ꯍꯥꯏ꯫ ꯑꯩꯒꯤ ꯚꯤꯗꯤꯑꯣꯁꯤꯗ, ꯐꯦꯁꯕꯨꯛ ꯚꯤꯗꯤꯑꯣꯁꯤꯗ, ꯐꯦꯁꯕꯨꯛꯀꯤ ꯀꯃꯦꯟꯁꯤꯗꯀꯣ, ꯚꯤꯗꯤꯑꯣꯒꯤ ꯀꯃꯦꯟꯁꯤꯗ꯫ ꯑꯗꯣ ꯃꯥꯅ "ꯄꯛꯇꯕ ꯁꯥꯕꯗ ꯄꯛꯇꯕ ꯇꯥꯟꯊꯣꯔꯛꯑꯦꯗꯣ" ꯍꯥꯏꯀꯣ꯫ ꯅꯪꯅ ꯁꯤ ꯍꯥꯏꯔꯛꯏꯁꯦ, ꯅꯤꯛ ꯐꯩꯔꯣꯏꯖꯝ, ꯅꯪꯁꯦ ꯐꯖꯅꯅꯦ, ꯅꯪꯁꯦ ꯅꯁꯥꯅ ꯅꯁꯥꯁꯦ ꯀꯌꯥꯃꯨꯛꯀꯤ ꯃꯇꯤꯛ ꯑꯣꯏꯗꯦ ꯍꯥꯏꯁꯦ ꯅꯪ ꯅꯁꯥ ꯅꯁꯥ ꯇꯥꯛꯆꯩꯌꯦꯕ꯫ बात तो सही है। ꯅꯪꯁꯦ ꯃꯩꯇꯩ ꯃꯆꯥꯅꯦꯕ꯫ ꯑꯗꯨꯒ ꯅꯪꯅ ꯁꯤ ꯀꯃꯦꯟꯇ ꯇꯧꯔꯛꯏꯁꯦ, ꯅꯪꯁꯦ ꯅꯁꯥꯅ ꯅꯁꯥ ꯑꯗꯨꯝ ꯇꯥꯛꯆꯩꯌꯦꯕ, ꯅꯪꯁꯦ ꯀꯔꯝꯕ ꯃꯤꯅꯣ ꯍꯥꯏꯅ꯫ ꯑꯗꯨꯅ ꯑꯩ ꯋꯥꯁꯦ ꯉꯥꯡꯖꯔꯔꯣꯏꯒꯦ, ꯅꯁꯥ ꯑꯗꯨꯝ ꯈꯪꯖꯔꯣꯀꯣ, ꯁꯥꯕꯣꯟ ꯀꯦꯞ꯫ ꯃꯌꯥꯝ, ꯍꯟꯗꯛꯀꯤꯁꯤꯅ ꯂꯥꯁ ꯑꯣꯏꯗꯣꯏꯅꯤ꯫ ꯂꯥꯁ ꯍꯥꯏꯁꯦ, ꯃꯤꯡꯁꯦ ꯄꯥꯊꯣꯛꯆꯔꯛꯀꯦ꯫ ꯀꯩꯅꯣ ꯍꯥꯏꯕ ꯃꯇꯝꯗ ꯃꯥꯏ ꯃꯤꯡꯁꯤꯅ ꯌꯥꯝ ꯐꯖꯩꯀꯣ, ꯃꯤꯡ ꯑꯁꯦꯀꯣ, ꯄ꯭ꯔꯤꯌꯥꯡꯀꯥ ꯌꯨꯝꯅꯥꯝ ꯍꯥꯏꯀꯣ, ꯄ꯭ꯔꯤꯌꯥꯡꯀꯥ ꯌꯨꯝꯅꯥꯝ ꯍꯥꯏ꯫ ꯑꯗꯣ ꯃꯤꯡꯁꯨ ꯌꯥꯝ ꯐꯖꯩ, ꯀꯃꯦꯟꯁꯨ ꯌꯥꯝ ꯐꯖꯩ, ꯕꯦꯗ ꯀꯃꯦꯟꯁꯨ ꯐꯖ ꯐꯖꯕ ꯄꯤꯕꯤꯔꯛꯏ꯫ ꯑꯗꯣ ꯑꯩ ꯋꯥ ꯑꯝꯇ ꯍꯥꯏꯖꯒꯦ, ꯑꯩꯈꯣꯏꯗꯤ, ꯍꯥꯏꯗꯤ ꯑꯩꯈꯣꯏꯁꯦ ꯂꯩꯕꯥꯛꯁꯦ ꯇꯨꯝꯗꯨꯅ ꯐꯥꯎꯕ ꯕꯦꯗ ꯀꯃꯦꯟ ꯄꯤꯕ ꯂꯦꯞꯇꯦꯕ, ꯈꯪꯕ? ꯕꯦꯗ ꯀꯃꯦꯟꯁꯦ ꯅꯨꯄꯤꯁꯨ ꯌꯥꯎꯔꯤꯃꯤ, ꯍꯥꯏꯗꯤ ꯅꯪ ꯑꯗꯨꯃꯥꯏꯅꯀꯣ, ꯈꯪꯕ? ꯑꯗꯣ ꯑꯩ ꯃꯥꯏ, ꯑꯗꯣ ꯃꯌꯥꯝ ꯀꯩꯅꯣꯅꯤ, ꯃꯥꯏ ꯀꯃꯦꯟꯁꯦ ꯄꯥꯊꯣꯛꯆꯔꯒꯦ꯫ "ꯁꯣꯏꯔꯦ ꯍꯥꯏꯕꯤꯒꯦ ꯇꯧꯔꯒ ꯇꯧꯁꯟꯅꯕ ꯑꯣꯏꯔꯝꯃꯦꯗꯅ꯫ ꯏꯆꯥꯗꯤ", ꯀꯩꯁꯨ ꯍꯥꯏꯔꯦ, "ꯏꯆꯥꯗꯤ ꯍꯩꯈ꯭ꯔꯦꯗ, ꯀꯟꯅ ꯍꯣꯠꯅꯧ, ꯅꯈꯣꯟ ꯐꯖꯩ, ꯄꯨꯡ ꯌꯩꯁꯤ꯫" ꯃꯥ ꯍꯥꯏꯅꯤꯡꯉꯤꯁꯦ ꯀꯩꯅꯣꯕ? ꯑꯦꯟꯇꯔꯇꯦꯟ ꯑꯣꯏꯅꯕ, ꯐꯅꯤ ꯑꯣꯏꯅꯕ ꯍꯥꯏꯅ ꯁꯦꯝꯃꯤꯕ ꯚꯤꯗꯤꯑꯣ ꯑꯗꯨꯒ ꯇꯧꯁꯟꯅꯕ ꯑꯃ ꯌꯥꯎꯔꯦ꯫ ꯅꯪ ꯀꯩꯅꯣꯕ ꯅꯪ ꯍꯥꯏꯅꯤꯡꯉꯤꯁꯦ? What do you want to say? ꯑꯗꯨꯒ ꯃꯌꯥꯝ ꯃꯥꯅ ꯍꯥꯏꯔꯛꯏꯁꯦ, "ꯏꯆꯥꯗꯤ ꯍꯩꯈ꯭ꯔꯦꯗ, ꯀꯟꯅ ꯍꯣꯠꯅꯧ, ꯅꯈꯣꯟ ꯐꯖꯩ, ꯄꯨꯡ ꯌꯩꯌꯨ" ꯍꯥꯏꯀꯣ꯫ ꯏꯃꯥ, ꯅꯪꯗꯤ ꯕꯦꯗ ꯀꯃꯦꯟ ꯄꯤꯕ ꯐ ꯂꯩꯔꯦꯅꯦ꯫ ꯏꯃꯥꯗꯤ ꯌꯥꯝ ꯅꯩꯔꯝꯅꯤꯕꯣ꯫ ꯑꯗꯣ ꯅꯣꯏꯁꯦꯀꯣ, ꯑꯗꯣ ꯕꯦꯗ ꯀꯃꯦꯟ ꯄꯤꯔꯛꯏꯕ ꯅꯣꯏꯁꯦ, ꯍꯥꯏꯗꯤ ꯅꯨꯄꯤ ꯅꯣꯏꯁꯨꯀꯣ, ꯅꯨꯄꯤ ꯅꯣꯏꯁꯦ, ꯍꯥꯏꯗꯤ ꯅꯣꯏꯁꯦ ꯅꯌꯨꯝ ꯄꯥꯜꯂꯁꯨꯀꯣ, ꯅꯌꯨꯝ ꯄꯥꯜꯂꯁꯨ ꯅꯣꯏ ꯅꯨꯄꯥꯗꯨꯒ ꯀꯣꯟꯅ, ꯅꯣꯏ ꯅꯨꯄꯥꯗꯨꯒ ꯀꯣꯟꯅꯅ ꯐꯝꯃꯤꯟꯅꯔꯒ ꯑꯗꯨꯁꯨ ꯑꯗꯨꯝ ꯕꯦꯗ ꯀꯃꯦꯟ ꯄꯤꯔꯛꯑꯣ꯫ ꯑꯗꯨꯁꯨ ꯑꯗꯨꯝ ꯅꯣꯏꯗꯤ ꯑꯗꯨꯝ ꯄꯨꯜꯂꯒ ꯑꯗꯨꯝ ꯑꯗꯨꯁꯨ ꯑꯗꯨꯝ ꯕꯦꯗ ꯀꯃꯦꯟ ꯄꯤꯔꯛꯀꯅꯤ ꯅꯣꯏꯗꯤ, ꯅꯠꯇ꯭ꯔꯥ? ꯁꯨꯝ ꯕꯦꯗ ꯀꯃꯦꯟ ꯍꯩꯅꯈꯤꯕꯅꯤꯅꯅꯦ, ꯍꯥꯏꯗꯤ ꯄꯣꯠꯁꯦ ꯄꯣꯛꯄꯗꯒꯤ ꯁꯨꯝ ꯕꯦꯗ ꯀꯃꯦꯟ ꯄꯤꯕꯁꯦ ꯑꯗꯨꯝ ꯍꯩꯅꯈꯤꯅ ꯍꯩꯅꯈꯤꯅ ꯂꯥꯛꯄꯅꯤꯅ ꯍꯦꯕꯤꯠ ꯑꯣꯏꯈ꯭ꯔꯦꯕ꯫ ꯑꯗꯨꯅ ꯑꯗꯨꯝ ꯑꯩꯈꯣꯏ ꯃꯩꯇꯩ ꯃꯆꯥ ꯍꯥꯏꯁꯤꯗꯤ ꯑꯗꯨꯝ ꯕꯦꯗ ꯀꯃꯦꯟꯁꯦ ꯑꯌꯥꯝꯕ ꯄꯤꯒꯜꯂꯦꯅ꯫ ꯑꯗꯨꯅ ꯅꯣꯏꯅ ꯑꯃꯨꯛ ꯅꯨꯄꯤ ꯑꯣꯏꯔꯕꯅꯤꯅ ꯅꯨꯄꯤ ꯍꯥꯏꯁꯤꯗꯤ ꯈꯔꯁꯨ ꯕꯦꯗ ꯀꯃꯦꯟ ꯄꯤꯅꯤꯡꯉꯦ, ꯕꯦꯗ ꯀꯃꯦꯟ ꯄꯤꯕ ꯀꯥꯡꯕꯨꯁꯤꯗꯤꯀꯣ, ꯅꯨꯄꯤꯗꯀꯣ꯫ ꯍꯥꯟꯅꯗꯩ ꯄꯤꯅ ꯂꯥꯛꯄꯁꯤ ꯅꯨꯄꯤ ꯑꯣꯏꯔꯁꯨ ꯅꯨꯄꯤꯅ ꯈꯔ ꯍꯦꯟꯖꯤꯜꯂꯦꯕ꯫ ꯑꯩ ꯕꯦꯗ ꯀꯃꯦꯟ ꯄꯤꯕꯁꯦ ꯅꯨꯄꯤꯅ ꯑꯃꯨꯛ ꯈꯔꯀꯣ꯫ ꯑꯗꯣ ꯇꯧꯕꯁꯦ ꯅꯣꯏꯗꯤ ꯌꯨꯝꯗꯁꯨ ꯄꯥꯜꯂꯕꯅꯤꯅ ꯌꯨꯝ ꯄꯥꯜꯂꯁꯨ ꯑꯗꯨꯝ ꯅꯣꯏ ꯅꯨꯄꯥ ꯑꯗꯨꯝ ꯕꯦꯗ ꯀꯃꯦꯟ ꯇꯧꯔꯛꯀꯅꯦꯕ꯫ ꯑꯗꯣ ꯑꯗꯨꯝ ꯇꯧꯕꯤꯔꯣ, ꯀꯔꯤꯝ ꯀꯥꯏꯗꯦ꯫ ꯑꯗꯣ ꯐꯔꯦ ꯃꯌꯥꯝ, ꯉꯁꯤ ꯚꯤꯗꯤꯑꯣꯁꯦ ꯅꯨꯡꯉꯥꯏꯔꯝꯒꯅꯤꯁꯨ ꯈꯜꯂꯦ꯫ ꯑꯗꯣ ꯃꯌꯥꯝ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯩꯅ ꯍꯥꯏꯅꯤꯡꯕꯗꯤ ꯕꯦꯗ ꯀꯃꯦꯟꯁꯦ ꯌꯥꯔꯤꯃꯈꯩ ꯄꯤꯕꯤꯗꯕ, ꯑꯗꯨꯒ ꯑꯩꯈꯣꯏꯅ ꯚꯤꯗꯤꯑꯣ ꯁꯦꯝꯖꯔꯤꯁꯤꯁꯨ ꯃꯌꯥꯝꯒꯤꯗꯃꯛꯇꯅꯤ, ꯁꯨꯝ ꯃꯌꯥꯝꯒꯤꯗꯃꯛꯇ ꯑꯦꯟꯇꯔꯇꯦꯟ ꯑꯣꯏꯅꯕꯅꯤ, ꯅꯨꯡꯉꯥꯏꯅꯕꯒꯤꯗꯃꯛꯇꯅꯤ꯫ ꯁꯤꯗ ꯑꯃꯨꯛ ꯑꯩꯈꯣꯏ ꯃꯩꯇꯩ ꯃꯆꯥ, ꯑꯩꯈꯣꯏ ꯃꯩꯇꯩ ꯃꯁꯦꯟ ꯁꯨꯃꯥꯏꯅ ꯕꯦꯗ ꯀꯃꯦꯟ ꯄꯤꯅꯔ ꯀꯩ ꯀꯥꯟꯅꯒꯦꯕ? ꯑꯩꯅ ꯍꯥꯏꯗꯤꯀꯣ, ꯆꯨꯝꯗ꯭ꯔꯣ ꯃꯌꯥꯝ ꯑꯩꯅ ꯍꯥꯏꯁꯦ? ꯕꯦꯗ ꯀꯃꯦꯟꯁꯦ ꯑꯩꯒꯤꯇ ꯋꯥ ꯅꯠꯇꯦꯕ, ꯃꯤ ꯈꯨꯗꯤꯡꯃꯛꯇ ꯕꯦꯗ ꯀꯃꯦꯟ ꯄꯤꯌꯦꯕ꯫ ꯍꯥꯏꯗꯤ ꯑꯩꯈꯣꯏꯒꯤ ꯃꯤꯒꯤ ꯑꯁꯣꯏꯕ ꯑꯃ ꯎ ꯌꯥꯗꯦ, ꯃꯩꯇꯩ ꯃꯆꯥꯒꯤꯗꯤ ꯑꯩꯈꯣꯏ ꯑꯁꯣꯏꯕ ꯑꯃ ꯎ ꯌꯥꯗꯦꯕ, ꯃꯤꯒꯤ ꯑꯁꯣꯏꯕ ꯑꯃ ꯎꯕꯗ ꯕꯦꯗ ꯀꯃꯦꯟ ꯄꯤꯗꯣꯏ ꯉꯥꯏ ꯂꯩꯌꯦꯕ꯫ ꯍꯦꯛ ꯇꯧꯕ ꯕꯦꯗ ꯀꯃꯦꯟ ꯍꯦꯛꯇ ꯎꯏ꯫ ꯑꯩꯈꯣꯏꯁꯨ ꯂꯣꯏ ꯁꯣꯁꯤꯌꯦꯜ ꯃꯤꯗꯤꯌꯥ ꯑꯌꯥꯝꯕ ꯂꯣꯏ ꯄꯥꯏꯌꯦꯕ, ꯑꯗꯨꯝ ꯌꯦꯡꯉꯦꯕ, ꯁꯨꯝ ꯎꯏꯌꯦꯕ ꯀꯃꯦꯟ ꯑꯌꯥꯝꯕꯗ꯫ ꯕꯦꯗ ꯀꯃꯦꯟꯁꯤꯗꯤ ꯍꯥꯟꯅ ꯄꯤꯔꯝꯒꯅꯦꯕ꯫ ꯑꯩꯈꯣꯏ ꯃꯩꯇꯩ ꯃꯆꯥꯒꯤ ꯐꯠꯇ꯭ꯔꯤꯁꯦ, ꯃꯤꯒꯤ ꯑꯁꯣꯏꯕ ꯌꯦꯡꯉꯒ ꯕꯦꯗ ꯀꯃꯦꯟ ꯍꯥꯟꯅ ꯄꯤꯅꯦꯕ꯫ ꯑꯃꯅ ꯑꯃ ꯊꯧꯒꯠꯄꯩ ꯋꯥꯗꯤ ꯂꯩꯔꯣꯏꯕ꯫ ꯑꯃꯅ ꯑꯃ ꯁꯞꯄꯣꯔꯠ ꯇꯧꯅ, ꯑꯃꯅ ꯑꯃ ꯈꯔ ꯃꯥꯡ ꯀꯥꯅꯕ, ꯑꯃꯅ ꯑꯃꯒꯤ ꯃꯇꯦꯡ ꯄꯥꯡꯅꯗꯅ, ꯑꯃꯅ ꯑꯃꯒꯤ ꯃꯥꯡ ꯀꯥꯅꯕ ꯊꯕꯛꯇꯤ ꯇꯧꯔꯣꯏꯕ ꯃꯩꯇꯩ ꯃꯆꯥꯁꯦ꯫ ꯈꯔ ꯑꯋꯥꯡꯕ ꯊꯥꯛꯇꯨꯅ ꯑꯃꯨꯛ ꯑꯅꯦꯝꯕꯗꯣ ꯈꯔ ꯑꯃꯨꯛ ꯌꯦꯡꯊꯕꯤꯕ, ꯑꯗꯩꯗꯤ ꯌꯥꯝꯅ, ꯑꯗꯩꯗꯤ ꯑꯁꯣꯏꯕ ꯊꯤꯔ ꯍꯦꯛꯇ ꯉꯥꯡꯕꯤꯕ, ꯑꯁꯣꯏꯕ ꯊꯤꯔꯒ ꯍꯦꯛꯇ ꯆꯩꯕꯤꯕ, ꯑꯗꯩ ꯕꯦꯗ ꯀꯃꯦꯟ ꯍꯦꯛꯇ ꯄꯤꯁꯟꯕꯤꯕ꯫ ꯁꯤ ꯀꯩꯒꯤꯅꯣ ꯍꯥꯏꯕꯅꯤꯗ, ꯃꯩꯇꯩ ꯃꯆꯥ ꯅꯠꯇ꯭ꯔꯣ ꯅꯣꯏ? ꯑꯩꯈꯣꯏ ꯃꯩꯇꯩ ꯃꯆꯥ ꯉꯥꯛꯇꯅꯤ꯫ ꯑꯗꯨꯅ ꯃꯌꯥꯝ, ꯉꯁꯤ ꯚꯤꯗꯤꯑꯣꯁꯦ ꯁꯤꯅꯤ꯫ ꯃꯌꯥꯝ ꯁꯨꯃꯥꯏꯅ ꯕꯦꯗ ꯀꯃꯦꯟ ꯈꯔ ꯄꯥꯖꯔꯦ, ꯔꯤꯄ꯭ꯂꯥꯏꯁꯨ ꯄꯤꯖꯔꯦ꯫ ꯑꯗꯣ ꯃꯌꯥꯝ, ꯚꯤꯗꯤꯑꯣꯁꯤꯗ ꯑꯩꯅ ꯀꯩꯒꯨꯝꯕ ꯉꯥꯡꯕꯗ, ꯉꯥꯡꯕ ꯁꯛꯄꯗ ꯁꯣꯏ ꯂꯥꯟꯈꯤꯕ ꯌꯥꯎꯔꯁꯨ ꯃꯌꯥꯝꯅ ꯉꯥꯛꯄꯤꯌꯨ꯫ ꯑꯗꯣ ꯃꯌꯥꯝ, ꯉꯁꯤ ꯚꯤꯗꯤꯑꯣꯁꯤ ꯃꯌꯥꯝꯒꯤꯗꯃꯛꯇ ꯁꯦꯝꯖꯔꯛꯄꯅꯤ, ꯕꯦꯗ ꯀꯃꯦꯟ ꯄꯥꯊꯣꯛꯆꯕ ꯑꯣꯏꯅ ꯁꯨꯝ, ꯍꯥꯏꯗꯤ ꯑꯩꯒꯤ ꯆꯦꯅꯦꯜꯒꯤ ꯑꯣꯏꯅ ꯑꯍꯥꯟꯕ ꯑꯣꯏꯗꯣꯏꯅꯦꯕ ꯕꯦꯗ ꯀꯃꯦꯟ ꯄꯥꯊꯣꯛꯄꯁꯦꯀꯣ ꯃꯌꯥꯝ꯫ ꯑꯗꯣ ꯃꯌꯥꯝ, ꯄꯥꯊꯣꯛꯑꯦ ꯉꯁꯤꯗꯤ ꯕꯦꯗ ꯀꯃꯦꯟꯁꯦꯀꯣ꯫ ꯑꯗꯣ ꯁꯨꯝ ꯃꯌꯥꯝ ꯕꯦꯗ ꯀꯃꯦꯟꯁꯦ ꯄꯥꯔꯦ, ꯑꯗꯣ ꯕꯦꯗ ꯀꯃꯦꯟ ꯅꯨꯡꯉꯥꯏꯔꯝꯒꯅꯤ ꯈꯜꯂꯤ꯫ ꯑꯗꯣ ꯃꯌꯥꯝ ꯁꯨꯝ ꯚꯤꯗꯤꯑꯣꯒꯤ ꯉꯥꯡꯕ ꯁꯛꯄꯗ ꯁꯣꯏꯈꯤ ꯂꯥꯟꯈꯤꯕ ꯌꯥꯎꯔꯁꯨ ꯃꯌꯥꯝꯅ ꯉꯥꯛꯄꯤꯌꯨ꯫ ꯑꯗꯣ ꯃꯌꯥꯝ ꯃꯊꯪ ꯚꯤꯗꯤꯑꯣꯒꯤꯗꯃꯛꯇ ꯉꯥꯏꯗꯨꯅ ꯂꯩꯕꯤꯔꯝꯃꯣ꯫ ꯉꯁꯤꯒꯤ ꯃꯇꯥꯡ ꯁ꯭ꯋꯥꯏꯗ ꯀꯥꯏꯅꯔꯁꯤ꯫ Bye bye, guys. Gone to